ꯃꯌꯥꯝꯕꯨ ꯑꯃꯨꯛꯀꯁꯨ ꯍꯟꯅ ꯈꯨꯔꯨꯝꯖꯔꯤ ꯑꯗꯣ ꯃꯌꯥꯝ ꯑꯩꯅ ꯍꯧꯖꯤꯛ ꯍꯥꯏꯖꯔꯛꯇꯣꯔꯤꯕꯁꯤ ꯗꯅꯨꯕꯤ ꯀꯥꯡꯖꯝ ꯃꯤꯁ ꯌꯨꯅꯤꯚꯔꯁ 2024 ꯃꯥꯒꯤ ꯃꯇꯥꯡꯗ ꯑꯩꯅ ꯃꯌꯥꯝꯗ ꯍꯥꯏꯖꯅꯤꯡꯕꯗꯤꯀꯣ ꯃꯥꯅ ꯃꯅꯤꯄꯨꯔ ꯏꯃꯥ ꯂꯩꯕꯥꯛꯀꯤꯗꯃꯛꯇ ꯌꯥꯝꯅ ꯆꯥꯎꯊꯣꯛꯆꯅꯤꯡꯉꯥꯏ ꯑꯣꯏꯔꯕ ꯃꯩꯇꯩ ꯑꯩꯈꯣꯏꯒꯤ ꯐꯖꯔꯕ ꯗ꯭ꯔꯦꯁ ꯍꯥꯏꯕꯗꯤ ꯀꯜꯆꯔꯒꯤꯗꯃꯛꯇ ꯃꯥꯅ ꯃꯌꯥꯝꯗ ꯎꯠꯆꯔꯤꯕꯁꯦ ꯑꯁꯤ ꯌꯥꯝꯅ ꯆꯥꯎꯊꯣꯛꯆꯅꯤꯡꯉꯥꯏꯅꯤ ꯑꯗꯨꯅ ꯃꯌꯥꯝꯅ ꯃꯥꯕꯨ ꯁꯞꯄꯣꯔꯠ ꯇꯧꯕꯤꯌꯨ ꯃꯥꯒꯤ ꯃꯔꯝꯗ ꯃꯌꯥꯝ ꯇ꯭ꯔꯣꯜ ꯇꯧꯕꯤꯒꯅꯨ ꯍꯥꯏꯕꯗꯤ ꯃꯥꯒꯤ ꯗ꯭ꯔꯦꯁ ꯀꯩꯀꯥꯗ ꯑꯗꯣ ꯃꯥ ꯃꯤꯁ ꯊꯣꯛꯂꯤꯕꯅꯤꯀꯣ ꯑꯩꯈꯣꯏꯒꯤ ꯃꯤꯁ ꯊꯣꯛꯂꯕꯗꯤ ꯗ꯭ꯔꯦꯁꯁꯦ ꯍꯥꯏꯕꯗꯤ ꯐꯖꯕ ꯗ꯭ꯔꯦꯁꯁꯦ ꯁꯦꯠꯇ꯭ꯔꯗꯤ ꯀꯔꯝꯅꯗꯤ ꯃꯥ ꯃꯥꯏ ꯄꯥꯛꯀꯅꯤꯀꯣ ꯑꯗꯨꯗꯨꯅ ꯃꯌꯥꯝ ꯗ꯭ꯔꯦꯁꯀꯤ ꯃꯇꯥꯡꯗ ꯈꯟꯕꯤꯔꯅꯨ ꯃꯥꯁꯨ ꯑꯩꯈꯣꯏ ꯃꯩꯇꯩꯒꯤ ꯗ꯭ꯔꯦꯁꯁꯦ ꯁꯦꯠꯂꯒ ꯎꯠꯂꯤꯕꯅꯤꯀꯣ ꯑꯗꯨ ꯃꯌꯥꯝ ꯌꯦꯡꯃꯤꯟꯅꯔꯁꯤ